ꯑꯩꯅ ꯇꯥꯕꯗ ꯑꯉꯥꯡ ꯃꯔꯤ ꯈꯣꯡꯕꯅ ꯂꯥꯟꯃꯤ ꯃꯌꯥꯝ ꯄꯨꯔꯒ ꯂꯥꯟ ꯇꯧꯕ ꯆꯠꯈ꯭ꯔꯦ ꯍꯥꯏ ꯑꯗꯣ ꯃꯣꯏꯅ ꯆꯠꯂꯤꯗꯣ ꯀꯥꯏꯗꯅꯣ ꯈꯪꯕ꯭ꯔꯣ ꯀꯗꯥꯏꯗ ꯑꯣꯏꯅꯤ ꯍꯥꯏꯕꯒꯦ ꯌꯨꯝꯊꯪꯅꯔꯒ ꯂꯩꯔꯤꯕ ꯀꯩ ꯈꯣꯡꯅꯥꯡꯁꯤꯡ ꯑꯁꯤꯒꯤ ꯂꯩꯕꯥꯛꯇ ꯂꯥꯟꯗꯥꯕ ꯆꯠꯂꯤꯕꯅꯤ ꯑꯗꯣ ꯇꯥꯆꯧ ꯃꯤꯅꯁꯨ ꯈꯟꯅꯕ ꯍꯧꯕ ꯅꯠꯇꯦ ꯑꯩꯈꯣꯏꯅ ꯈꯟꯅꯕ ꯑꯗꯨꯝ ꯍꯧꯔꯤꯁꯦ ꯀꯩꯒꯤꯅꯣ ꯂꯥꯟ ꯇꯧꯔꯗꯤ ꯃꯔꯥꯜ ꯂꯩꯖꯗ꯭ꯔꯕ ꯅꯨꯄꯤ ꯑꯉꯥꯡ ꯃꯌꯥꯝ ꯑꯃ ꯁꯤꯔꯅꯤ ꯑꯩꯗꯤ ꯂꯥꯟꯁꯦ ꯁꯨꯛꯄꯥꯝ ꯄꯥꯝꯗꯦ ꯃꯖꯥ ꯏꯕꯨꯡꯉꯣ ꯂꯥꯟꯁꯦ ꯑꯩꯁꯨ ꯄꯥꯝꯗꯦ ꯂꯥꯟ ꯍꯥꯏꯕꯁꯦ ꯃꯥꯡꯍꯟ ꯇꯥꯛꯅꯅꯕꯒꯤ ꯃꯁꯛꯅꯤ ꯃꯔꯝ ꯆꯥꯗꯅ ꯂꯥꯟ ꯇꯧꯕꯗꯤ ꯑꯐꯕ ꯈꯛ ꯑꯣꯏꯔꯣꯏ ꯃꯆꯥ ꯏꯕꯨꯡꯉꯣ ꯑꯗꯣ ꯇꯥꯆꯧ ꯀꯩ ꯈꯣꯡꯅꯥꯎꯁꯤꯡꯗ ꯂꯥꯟ ꯇꯧꯔꯤꯕ ꯀꯩꯒꯤꯅꯣ ꯂꯥꯟ ꯇꯧꯕꯁꯦ ꯑꯩꯈꯣꯏ ꯄꯥꯕꯨꯡꯅ ꯌꯥꯕ꯭ꯔꯣ ꯑꯉꯝꯕ ꯃꯩꯔꯤꯛ ꯈꯨꯝꯕꯅ ꯍꯥꯏꯕꯗꯤ ꯀꯩ ꯈꯣꯡꯅꯥꯎꯁꯤꯡ ꯑꯁꯦ ꯑꯁꯨꯝ ꯍꯤꯡꯗꯨꯅ ꯂꯩꯔꯕꯗꯤ ꯇꯨꯡꯗ ꯑꯩꯈꯣꯏꯗ ꯑꯆꯧꯕ ꯁꯤꯡꯅꯕ ꯑꯃ ꯑꯣꯏꯔꯛꯀꯅꯤ ꯍꯥꯏ ꯃꯔꯝ ꯑꯁꯤꯅ ꯃꯈꯣꯏꯅ ꯃꯄꯥꯡꯒꯜ ꯀꯟꯒꯠꯇ꯭ꯔꯤꯉꯩꯗ ꯂꯣꯏꯁꯤꯜꯍꯧꯒꯗꯕꯅꯤ ꯍꯥꯏ ꯃꯍꯥꯛꯇꯤ ꯂꯥꯏꯁꯨ ꯅꯠꯇꯦ ꯀꯩ ꯈꯣꯡꯅꯥꯎꯁꯤꯡꯅ ꯑꯩꯈꯣꯏꯗ ꯁꯤꯡꯅꯔꯛꯀꯅꯤ ꯍꯥꯏꯔꯗꯤ ꯃꯥꯗꯤ ꯀꯃꯥꯏꯅ ꯈꯪꯉꯤꯅꯣ ꯍꯣꯏ ꯇꯨꯝꯃꯁꯦ ꯂꯥꯟꯃꯤꯁꯥ ꯑꯩꯈꯣꯏ ꯈꯣꯡꯂꯩ ꯊꯨꯅ ꯂꯥꯟꯄꯨꯡ ꯈꯨꯂꯦꯟ ꯌꯧꯁꯤꯟꯅꯕ ꯍꯣꯠꯅꯔꯁꯤ ꯅꯣꯡ ꯉꯥꯜꯂꯛꯇ꯭ꯔꯤꯉꯩꯗ ꯑꯩꯈꯣꯏ ꯌꯦꯛꯅꯕꯒꯤ ꯂꯝꯗ ꯆꯪꯁꯤꯟꯗꯨꯅ ꯃꯈꯣꯏꯒꯤ ꯀꯣꯅꯨꯡ ꯑꯗꯨ ꯊꯨꯒꯥꯏꯅꯕ ꯇꯧꯔꯁꯤ ꯀꯩ ꯍꯥꯏꯕ ꯐꯨꯔꯨꯞ ꯄꯨꯝꯅꯃꯛ ꯑꯩꯈꯣꯏꯒꯤ ꯌꯦꯛꯅꯕ ꯉꯥꯛꯇꯅꯤ ꯃꯈꯣꯏꯕꯨ ꯃꯔꯨ ꯐꯨꯛꯅ ꯃꯥꯡꯍꯟꯕ ꯍꯥꯏꯕꯁꯦ ꯑꯩꯈꯣꯏꯒꯤ ꯏꯊꯧꯅꯤ ꯂꯥꯟꯃꯤꯁꯥ ꯍꯧꯖꯤꯛꯇꯤ ꯂꯥꯟꯄꯨꯡ ꯈꯨꯂꯦꯟ ꯌꯧꯅꯕ ꯈꯣꯡꯂꯩ ꯊꯨꯅ ꯆꯪꯁꯤꯜꯂꯁꯤ ꯂꯥꯏꯅꯤꯡꯊꯧ ꯏꯄꯥ ꯏꯕꯨꯡꯉꯣ ꯏꯄꯥꯅ ꯁꯤꯟꯕꯤꯗꯨꯅ ꯅꯆꯥ ꯀꯩꯃꯤ ꯉꯁꯤꯗꯤ ꯑꯩꯒꯤ ꯏꯃꯥ ꯁꯛꯂꯕꯤ ꯏꯗꯣꯝꯆꯥꯒ ꯑꯃꯨꯛ ꯊꯦꯡꯅꯖꯔꯦ ꯑꯄꯣꯛꯄꯤ ꯏꯃꯥꯒ ꯂꯩꯃꯤꯟꯅꯕ ꯐꯪꯍꯧꯗ꯭ꯔꯕꯁꯨ ꯏꯃꯥꯒꯤ ꯃꯤꯅꯨꯡꯁꯤ ꯏꯗꯣꯝꯆꯥꯗꯒꯤ ꯐꯪꯖꯔꯦ ꯑꯍꯜ ꯑꯣꯏꯁꯤꯜꯂꯛꯂꯕꯤ ꯃꯄꯥꯡꯒꯜ ꯁꯣꯜꯂꯕꯤ ꯏꯗꯣꯝꯆꯥꯕꯨ ꯇꯦꯛꯇ ꯀꯥꯏꯗꯅ ꯉꯥꯛꯄꯤ ꯁꯦꯟꯕꯤꯌꯨꯀꯣ ꯑꯉꯝꯕ ꯑꯁꯨꯛ ꯊꯦꯡꯂꯕ ꯑꯍꯤꯡꯒꯤ ꯃꯇꯝꯁꯤꯗ ꯀꯔꯤꯒꯤ ꯃꯐꯝ ꯑꯁꯤꯗ ꯂꯥꯛꯂꯝꯕꯅꯣ ꯃꯔꯨꯞ ꯀꯩꯃꯤ ꯑꯩꯅ ꯆꯤꯡꯅꯕꯗꯃꯛ ꯍꯧꯖꯤꯛ ꯊꯣꯛꯂꯔꯦ ꯆꯕꯨꯡꯈꯣꯛꯀꯤ ꯅꯤꯡꯊꯧ ꯁꯩꯗꯥꯡ ꯍꯩꯕꯅ ꯃꯥꯒꯤ ꯂꯥꯟꯃꯤ ꯃꯌꯥꯝ ꯑꯃ ꯃꯇꯤꯛ ꯃꯒꯨꯟ ꯂꯩꯔꯕ ꯃꯥꯡ ꯇꯥꯛꯍꯟꯕ ꯉꯝꯕ ꯈꯨꯠꯂꯥꯏ ꯃꯌꯥꯝ ꯑꯃꯒ ꯂꯣꯏꯅꯅ ꯑꯩꯈꯣꯏꯒꯤ ꯀꯣꯅꯨꯡ ꯇꯝꯅ ꯂꯥꯟꯗꯥꯕ ꯂꯥꯛꯍꯧꯔꯦ ꯍꯥꯏꯕꯒꯤ ꯆꯞ ꯆꯥꯕ ꯊꯥꯖꯕ ꯌꯥꯕ ꯄꯥꯎ ꯐꯪꯂꯦ ꯃꯔꯝ ꯑꯁꯤꯅ ꯊꯤꯟꯊꯕ ꯇꯧꯗꯅ ꯀꯣꯅꯨꯡꯗ ꯆꯠꯇꯨꯅ ꯂꯥꯟꯗꯥꯔꯛꯂꯤꯕ ꯑꯁꯤꯗꯒꯤ ꯉꯥꯛꯊꯣꯛꯅꯕ ꯑꯃꯨꯛꯇ ꯂꯥꯟꯂꯣꯡ ꯁꯤꯟꯗꯣꯛꯃꯤꯟꯅꯁꯤ ꯑꯉꯝꯕ ꯏꯗꯣꯝꯆꯥ ꯍꯧꯖꯤꯛ ꯃꯁꯥ ꯁꯣꯛꯇꯨꯅ ꯍꯧꯒꯠ ꯀꯥꯡꯈꯠꯄ ꯉꯝꯗꯅ ꯂꯩꯔꯤ ꯑꯁꯣꯟꯕꯤ ꯏꯗꯣꯝꯆꯥꯕꯨ ꯍꯨꯟꯗꯣꯛꯂꯝꯂꯒ ꯀꯔꯝꯅ ꯑꯩꯅ ꯆꯠꯀꯅꯤ ꯃꯔꯨꯞ ꯀꯩꯃꯤ ꯆꯤꯔꯕ ꯇꯥꯟꯐꯝ ꯑꯁꯤꯗ ꯃꯇꯝ ꯃꯥꯡꯍꯟꯗꯨꯅ ꯂꯩꯕꯁꯤ ꯑꯩ ꯄꯥꯝꯗꯦ
ꯏꯇꯥꯎꯁꯨ ꯂꯩꯄꯥꯛ ꯑꯃꯒꯤ ꯅꯤꯡꯊꯧꯒꯤ ꯃꯈꯥꯗ ꯂꯩ ꯍꯥꯏꯕꯁꯤ ꯀꯥꯎꯕꯤꯗꯕ ꯐꯩ꯫ ꯑꯁꯤꯒꯨꯝꯂꯕ ꯆꯤꯔꯕ ꯃꯇꯝ ꯑꯁꯤꯗ ꯏꯁꯥꯒꯤ ꯂꯅꯥꯏꯒꯤ ꯑꯣꯏꯕ ꯋꯥꯐꯝꯁꯤꯡ ꯅꯥꯊꯩꯔꯒ ꯂꯩꯄꯥꯛꯀꯤꯗꯃꯛꯇꯅꯤ ꯍꯥꯏꯗꯨꯅ ꯂꯦꯞꯀꯗꯕꯅꯤ꯫ ꯃꯁꯤꯗ ꯂꯅꯥꯏꯒꯤ ꯑꯣꯏꯕ ꯋꯥꯐꯝ ꯀꯔꯤꯁꯨ ꯂꯩꯇꯦ꯫ ꯏꯃꯥ ꯁꯛꯂꯕꯤ ꯏꯗꯣꯝꯆꯥꯕꯨ ꯐꯤꯚꯝ ꯑꯁꯤꯗ ꯊꯅꯝꯕ ꯍꯥꯏꯕꯁꯦ ꯑꯩ ꯄꯥꯝꯗꯦ꯫ ꯏꯌꯥ ꯀꯩꯃꯤ, ꯅꯪ ꯂꯥꯟꯄꯨꯡ ꯈꯨꯂꯦꯟ ꯂꯩꯕꯥꯛꯀꯤ ꯅꯤꯡꯊꯧꯒꯤ ꯌꯥꯊꯪ ꯏꯜꯂꯔꯣꯏ ꯍꯥꯏꯕ꯭ꯔꯥ? ꯀꯩꯁꯨꯞꯄ, ꯑꯗꯨꯝꯅ ꯑꯩꯉꯣꯟꯗ ꯁꯤꯡꯅꯔꯛꯀꯅꯨ꯫ ꯃꯗꯨꯝꯅ ꯁꯤꯡꯅꯔꯒ ꯀꯤꯗꯨꯅ ꯆꯠꯀꯗꯕ ꯀꯩꯃꯤ ꯅꯠꯇꯦ꯫ ꯏꯌꯥ, ꯑꯗꯨꯛ ꯊꯛꯁꯤ ꯈꯥꯁꯤ ꯌꯥꯎꯗꯕ ꯅꯨꯄꯥ, ꯅꯪ ꯉꯁꯤꯗꯤ ꯅꯤꯡꯊꯧꯒꯤ ꯆꯩꯔꯥꯛ ꯐꯪꯕ ꯇꯥꯔꯦꯗꯅ꯫ ꯑꯉꯝꯕ, ꯀꯩꯃꯤ, ꯅꯈꯣꯏ ꯑꯅꯤ ꯑꯗꯨꯝꯅ ꯈꯠꯅ ꯆꯩꯅꯕ ꯇꯧꯒꯅꯨ꯫ ꯅꯤꯡꯊꯤꯅ ꯋꯥꯔꯤ ꯋꯥꯇꯥꯏ ꯁꯥꯟꯅꯧ꯫ ꯑꯉꯝꯕ, ꯆꯥꯕꯨꯡ ꯂꯣꯛꯀꯤ ꯅꯤꯡꯊꯧ ꯁꯤꯗꯥꯡ ꯍꯩꯕꯒꯤ ꯂꯥꯟꯃꯤꯅ ꯑꯩꯈꯣꯏꯒꯤ ꯀꯣꯅꯨꯡꯗ ꯃꯥꯡ ꯇꯥꯛꯅꯕꯒꯤ ꯃꯁꯛ ꯑꯣꯏꯔꯕ ꯈꯨꯠꯂꯥꯏ ꯃꯌꯥꯝ ꯁꯤꯖꯤꯟꯅꯗꯨꯅ ꯂꯥꯟꯗꯥꯔꯛꯂꯦ꯫ ꯀꯔꯤ ꯍꯥꯏꯕ? ꯏꯟꯗꯣꯝꯆꯥꯒꯤ ꯀꯩꯃꯤ, ꯆꯠꯂꯣ꯫ ꯅꯪ ꯑꯉꯝꯕꯒꯤ ꯃꯇꯦꯡ ꯄꯥꯡꯗꯨꯅ ꯁꯅꯥ ꯀꯣꯅꯨꯡꯗꯣ ꯑꯃꯨꯛꯇ ꯀꯜꯂꯨꯆꯣ꯫ ꯐꯔꯦ ꯏꯟꯗꯣꯝꯆꯥ, ꯃꯐꯝ ꯑꯁꯤꯗ ꯂꯦꯡꯗꯅ ꯑꯉꯥꯡꯁꯤꯡꯒ ꯂꯩꯃꯤꯟꯅꯔꯝꯃꯨ꯫ ꯑꯩ ꯊꯤꯟꯊꯗꯅ ꯑꯃꯨꯛ ꯂꯥꯛꯀꯦ꯫ 이나이사, ngasi ꯑꯩꯈꯣꯏꯒꯤ ꯏꯔꯝꯗꯝ ꯂꯥꯟꯄꯨꯡ ꯈꯨꯂꯦꯟꯗ ꯅꯃꯨ ꯇꯥꯏꯕꯪ ꯃꯤꯑꯣꯏꯕꯁꯤꯡꯅ ꯂꯥꯟꯗꯥꯔꯛꯂꯦ꯫ ꯑꯩꯈꯣꯏꯁꯨ ꯃꯈꯣꯏꯒ ꯊꯦꯡꯅꯅꯕ ꯁꯦꯝ ꯁꯥꯗꯨꯅ ꯂꯩꯔꯤ꯫ ꯑꯗꯨꯕꯨ ꯂꯥꯏꯕꯛ ꯊꯤꯕꯗꯤ ꯃꯈꯣꯏꯅ ꯑꯐꯕ ꯃꯈꯜꯒꯤ ꯈꯨꯠꯁꯨ ꯈꯨꯠꯂꯥꯏ ꯁꯤꯖꯤꯟꯅꯈꯤꯕꯅ ꯂꯥꯟ ꯑꯁꯤ ꯃꯈꯣꯏꯕꯨ ꯃꯐꯝ ꯑꯁꯤꯗꯒꯤ ꯇꯛꯊꯣꯛꯈꯤꯕ ꯉꯝꯒꯅꯤ ꯍꯥꯏꯕ ꯊꯥꯖꯗ꯭ꯔꯦ꯫ ꯃꯔꯝ ꯑꯁꯤꯅ ꯇꯥꯏꯕꯪ ꯁꯦꯝꯕꯤꯕ ꯃꯄꯨ ꯃꯍꯥꯛꯅ ꯑꯩꯈꯣꯏꯗ ꯄꯤꯕꯤꯕ ꯁꯛꯇꯤ ꯏꯍꯩ ꯑꯁꯤ ꯁꯤꯖꯤꯟꯅꯔꯒ ꯑꯩꯈꯣꯏ ꯏꯁꯥꯅ ꯉꯥꯛꯊꯣꯛꯅꯕ ꯍꯣꯠꯅꯔꯁꯤ꯫ ꯑꯣꯟꯊꯣꯛꯅꯁꯨ ꯂꯥꯛꯆꯈ꯭ꯔꯗꯦ ꯏꯅꯤꯡꯊꯧ꯫ ꯅꯃꯨ ꯇꯥꯏꯕꯪ ꯃꯤꯑꯣꯏꯕꯁꯤꯡ ꯑꯁꯤꯅ ꯂꯥꯟꯗꯥꯔꯛꯂꯒ ꯄꯥꯡꯗꯕ ꯑꯃꯒꯨꯝ ꯑꯩꯈꯣꯏ ꯏꯁꯛ ꯎꯍꯟꯗꯅ ꯂꯣꯠꯀꯗꯧꯔꯤꯕ꯭ꯔꯥ? ꯀꯩꯉꯝꯕ, ꯌꯦꯛꯅꯕꯅ ꯊꯤꯔꯛꯄꯗ ꯑꯩꯈꯣꯏꯒꯤ ꯏꯁꯛ ꯑꯁꯤ ꯎꯍꯟꯗꯅ ꯃꯥꯡꯕ ꯉꯝꯕ ꯍꯥꯏꯕꯁꯤ ꯇꯥꯏꯕꯪ ꯁꯦꯝꯕꯤꯕ ꯃꯄꯨ ꯃꯥꯅ ꯑꯩꯈꯣꯏꯗ ꯄꯤꯕꯤꯔꯛꯂꯕ ꯏꯍꯩꯅꯤ꯫ ꯄꯨꯝꯅꯃꯛꯁꯤ ꯇꯨ ꯌꯦꯡꯉꯨ, ꯊꯥ ꯑꯁꯤꯒꯤ ꯃꯄꯥꯟꯗꯒꯤꯅꯤ꯫ ꯉꯁꯤ ꯑꯩꯈꯣꯏꯗꯤ ꯃꯄꯨ ꯃꯍꯥꯛꯅ ꯆꯥꯟꯕꯤꯔꯕꯅꯤ꯫ ꯌꯦꯛꯅꯕꯁꯤꯡꯅ ꯂꯥꯟꯗꯥꯔꯛꯄ ꯉꯁꯤ ꯍꯥꯏꯕ ꯅꯨꯃꯤꯠ ꯑꯁꯦ ꯊꯥ ꯃꯄꯨꯡ ꯐꯥꯕ ꯅꯨꯃꯤꯠ ꯑꯃ ꯑꯣꯏꯅ ꯊꯣꯛꯂꯔꯦ꯫ ꯌꯦꯛꯅꯕꯅ ꯑꯩꯈꯣꯏꯕꯨ ꯃꯥꯏꯊꯤꯕ ꯄꯤꯕ ꯉꯝꯂꯔꯣꯏ꯫ ꯑꯗꯨꯅ ꯑꯩꯈꯣꯏ ꯄꯨꯟꯁꯤꯟꯅꯔꯒ ꯃꯄꯨ ꯃꯥꯅ ꯄꯤꯕꯤꯕ ꯏꯍꯩ ꯑꯁꯦ ꯆꯥꯡ ꯌꯦꯡꯂꯁꯤ꯫ ꯐꯒꯅꯤ ꯏꯅꯤꯡꯊꯧ꯫ ꯍꯦ ꯇꯥꯏꯕꯪꯕꯨ ꯁꯦꯝꯕꯤꯔꯤꯕ ꯃꯄꯨꯋꯣ, ꯉꯁꯤꯗꯤ ꯅꯆꯥꯁꯤꯡꯗ ꯏꯁꯥ ꯉꯥꯛꯊꯣꯛꯆꯅꯕ ꯄꯥꯡꯒꯜ ꯑꯗꯣ ꯃꯄꯨꯡ ꯐꯥꯅ ꯁꯤꯟꯅꯕꯤꯔꯣ꯫ ngasi haiba numit ase kaya da laibak haraba numit no. ꯍꯦ ꯂꯥꯟꯃꯤ, ꯀꯩ ꯈꯣꯡꯅꯥꯎꯁꯤꯡꯒꯤ ꯃꯌꯨꯝ ꯑꯣꯏꯔꯤꯕ ꯀꯣꯅꯨꯡ ꯑꯁꯤꯒꯤ ꯑꯀꯣꯏꯕꯗ ꯑꯔꯪꯕ ꯑꯃꯅ ꯌꯣꯝꯁꯤꯟꯗꯨꯅ ꯂꯩꯔꯤꯕꯁꯤ ꯀꯔꯤꯅꯣ? ꯅꯪ ꯈꯪꯕ꯭ꯔꯥ? ꯏꯅꯤꯡꯊꯧ,
ngasi gi numit asi tha mapung phana thokpu numit ni ngasi di kai khongnau sing gi mapangal aroi bi phudokpu numit ni makhoi mayam changduna arei bi mapangal phudoktuna makhoi gi konung ngak na bo hona bo oirangmani ining thau makhoi na bu chabung roki lan mi ai khoi bu thingma ngamga dawribra kana de lan mi matam manghan gano nongmai sing adu makhoi gi konung tamna kapsillo makhoi kaya matik leige haibadu yenglasi hagani ining thau ngasi haiba numit ase kaya da laibak haraba numit na kai khongnau ai khoi bu mapu mahak na san bire Yang biyo inin tau, yek na ba siyang nakablag pa may bola siya. Ay ko'y gikonong yaw silag pangamdre. angamba nanai na haijakibaduni ai gi nomai marusing asina makhoi gi konung asi sokhan mangam bidawi hayeng phawda ngai na si angamba iya lanmi karisu leitraba kai khongnau sing asina maram oiraga mafam masida hayengai duna leiga dawribra madu ochok tabani ngasi di ai khoi taibang sembi ba mapu ma na chan bire namu taibang miyoi ba sing asina ai khoi gi itu na ma phaw sokhan mangam la roi Yang biyo ining thau kadu tayo khangdaba nong mangsilagtuna tha si khumjinkre i angamba kai khongnau sing gi konung asi kupsiliba kuyong masi mangkre mantri mairi khomba aigi mayokta lepangam makanano lanmi sa haujikti konung ase tugai ro hoi hagani ining thau Hey, Corino, uriba matawos. ining thau yek na basingna langoy chan silakle konung ase may salakle ining thau Inaisa, nakoy, nasa kanya na ba hotaro? Kay supa, nang nakonong tadok laga, sat kiba siya, patok na matang sa kidreta ko. ining thau Kay ngamba, ining tau di kaday da chak kare. ining thau di yek na bay khutlay na thaduna may oino chakre Ha, kari hay ba? Oh, masi pumnamakse kay minang nathoon ba ngaktani aduga angambasu karigidamak ining thaubo matomta mafam masida bundoktuna thamamlaga kay migi manakta chatlibano ngasi ining thauna hawai thakriba se kay minang nathoon ba ngaktani Lanmisa, hojikti makoy gi konung ngasi may natumna chaklabanina. Konung manung da changshinduna, au ba loy na loisilurasi. ngakpi gani angamba makhoi gi konung asi mikuk kharagi tungda loina tangoi olagani makhoi gi marakta kana amata hinglam laroi aduna konung da amuk changsinduna landar bu kana bal leina roi khanjai
ꯃꯗꯨꯁꯨ ꯆꯨꯝꯃꯤꯅꯦ ꯂꯥꯟꯃꯤ ꯐꯔꯦ ꯍꯧꯖꯤꯛꯇꯤ ꯌꯦꯛꯅꯕ ꯄꯨꯝꯕ ꯇꯥꯡꯒꯣꯏ ꯑꯣꯜꯍꯜꯂꯕꯅꯤꯅ ꯑꯩꯈꯣꯏꯅ ꯁꯨꯡꯁꯣꯏ ꯁꯣꯏꯗꯅ ꯂꯥꯟꯉꯝ ꯐꯤꯔꯥꯟ ꯊꯦꯠꯂꯅꯤ ꯐꯔꯦ ꯍꯧꯖꯤꯛꯇꯤ ꯑꯩꯈꯣꯏꯁꯨ ꯏꯌꯨꯝ ꯃꯥꯏꯀꯩ ꯄꯥꯡꯈ꯭ꯔꯁꯤ ꯂꯥꯎ ꯇꯥꯆꯧ ꯑꯩꯈꯣꯏ ꯏꯄꯟ ꯀꯩꯃꯤ ꯍꯜꯂꯦ ꯇꯨ ꯌꯦꯡꯉꯣ Ipan kami. ꯏꯄꯟ ꯀꯩꯃꯤ ꯅꯪ ꯅꯊꯋꯥꯏ ꯅꯨꯡꯉꯥꯏꯇꯕ ꯃꯥꯜꯂꯦ ꯅꯪ ꯀꯩꯗꯧꯔꯒꯦ ꯏꯄꯟ ꯀꯩꯃꯤ Kaimi. Imagi bungo. Karino. Nang na may thong imak maksina. Lebliba adubo. Nang muna mo tayo bang miyoy basina. Kunong dalandaraglay hariba dubo at chumbara. 인돔자 자봉 코끼 란미싱나 아이코기 꼬농다 란다라크레 옅나버기 콧다 아이코기 이닝토 북시 타와이 망크레 Ha! Kari haiba. Ining thau puksi. Yek na basingi kutta lay kitraba. Onthog pagi mataw ni dako. 인돔자 아이수 얌나 닝엄 하우드레 아이나 꼬농다 레이 하우다바세 아이기 아수이버 오이크레 Kaimi. Ichalante. Lalibadi. Ayni. Ayna nang bumapamasida purak lamdrabadi. Ngasi. Ining thau puksi git hawai. Manglamdaba siya. 인돔자 하우크라바디 하우크레 하우직디 와클 롱아이타바 칼라굼시 아이 앙암바 카이수빠기 마땡 빵라게 아두가 람헨 투헨 라바 자붕록 레이바키 닝타우 사이당 하이바부 와락라게 가이 콩나우 아이코이부 가리수 라이타나 칸바 망아 깐바 미 우시타바 닝타우 사이당 하이바부 아이나 렘나 칵 타크라로이 이닝ꯊꯧ ngasi haiba numit asidagi awaba wakhal khanbiruranu 이닝ꯊꯧꯒꯤ ꯌꯦꯛꯅꯕ ꯄꯨꯝꯕ ꯅꯅꯥꯏ ꯃꯩꯔꯤ ꯈꯣꯝꯕꯅ ꯂꯣꯏꯁꯤꯟꯖꯔꯝꯂꯦ ꯃꯩꯔꯤ ꯈꯣꯝꯕ ꯑꯩ ꯄꯦꯜꯂꯦ ꯉꯁꯤꯗꯤ ꯑꯩ ꯌꯥꯝꯅ ꯅꯨꯡꯉꯥꯏꯔꯦ